Hello, story lovers. Welcome back to our channel. Here, we are again bringing you another interesting story, which we call Love Affliction, written by Somo Luwang Thauna. Before we go any further, now is the best time to hit that subscribe button and turn that bell notifications on so that you won't miss a video of ours. So, let's get started. ꯏꯪꯂꯕ ꯅꯤꯡꯊꯝꯊꯥꯒꯤ ꯃꯇꯝꯅꯤ꯫ ꯃꯇꯝꯗꯣ ꯂꯩꯆꯤꯜꯁꯨ ꯌꯥꯝꯅ ꯊꯥꯔꯤ꯫ ꯊꯧꯃꯩ ꯃꯉꯥꯜꯒꯤ ꯃꯨꯁꯤ ꯃꯨꯁꯤꯕ ꯃꯉꯥꯜꯂꯛꯇ ꯂꯥꯏꯔꯤꯛ ꯄꯥꯗꯨꯅ ꯂꯩꯔꯤ꯫ ꯑꯋꯥꯕ ꯃꯁꯛ ꯈꯪꯗ ꯇꯨꯡꯒꯤ ꯑꯁꯥ ꯑꯃꯃꯝꯒ ꯂꯣꯏꯅꯅ ꯃꯈꯣꯏ ꯃꯆꯤꯟ ꯃꯅꯥꯎ ꯊꯥꯖ ꯑꯃꯗꯤ ꯄꯨꯟꯁꯤꯕ ꯃꯥꯡꯒꯣꯜꯗ꯫ ꯊꯥꯖ, ꯗꯗꯥ, ꯑꯩꯈꯣꯏ ꯍꯟꯗꯛꯀꯤ 10 ꯑꯦꯛꯖꯥꯝꯁꯦ ꯄꯥꯁ ꯇꯧꯔꯕꯗꯤ ꯏꯝꯐꯥꯜꯗ ꯂꯥꯏꯔꯤꯛ ꯃꯈꯥ ꯇꯝꯁꯤꯀꯣ, ꯆꯦ ꯁꯣꯅꯤ ꯍꯣꯏꯅ ꯇꯝꯂꯤꯕ ꯑꯁꯨꯃꯥꯏꯅ꯫ ꯄꯨꯟꯁꯤꯕ ꯃꯆꯟꯕꯨ ꯅꯨꯡꯁꯤꯅ ꯌꯦꯡꯗꯨꯅ, "ꯇꯝꯒꯅꯤ ꯁꯣꯏꯗꯅ ꯑꯥꯗ꯫ ꯑꯗꯣ ꯅꯪꯕꯨ ꯏꯪꯕ ꯇꯥꯔꯤꯁꯦ, ꯐꯩꯖꯨꯞꯁꯦ ꯁꯨꯞꯆꯤꯜꯂꯣ꯫" ꯃꯆꯟꯗ ꯐꯩꯖꯨꯞꯁꯨ ꯄꯤꯔꯤ꯫ ꯊꯥꯖ, "ꯑꯗꯣ ꯗꯗꯥ, ꯃꯃꯥꯁꯦ ꯑꯩꯈꯣꯏꯒꯤꯗꯃꯛ ꯈꯟꯕꯗ ꯌꯥꯝ ꯋꯥꯔꯦꯀꯣ?" ꯄꯨꯟꯁꯤꯕꯅ, "ꯋꯥꯔꯦ ꯃꯃꯥꯁꯦ ꯌꯥꯝꯅ꯫" ꯊꯥꯖꯅ, "ꯃꯃꯥꯁꯦ ꯌꯥꯝ ꯅꯣꯛꯅꯤꯡꯖꯥꯠꯅꯤ ꯑꯩꯗꯤ ꯗꯗꯥ꯫" "ꯀꯩꯒꯤ ꯅꯣꯛꯅꯤꯡꯉꯤꯅꯣ ꯏꯆꯟ?" "ꯃꯥꯒꯤ ꯕꯦꯁꯄꯥ ꯑꯄꯠꯄꯗꯨꯒ ꯃꯉꯛꯁꯝꯗ ꯍꯨꯏꯁꯦꯟ ꯑꯃ ꯌꯥꯜꯂꯅꯤ, ꯑꯗꯨꯒ ꯇꯨꯄꯤ ꯑꯃ ꯎꯞꯁꯤꯜꯂꯒ ꯁꯪꯒꯣꯝꯗꯣ ꯕꯦꯁꯄꯥꯗꯨꯗ ꯌꯥꯜꯂꯒ ꯊꯧꯔꯛꯄꯁꯤꯗꯤ ꯍꯥꯏꯕꯤꯅꯨ ꯍꯥꯏꯗꯤꯌꯦꯗ꯫ ꯑꯩꯒꯤ ꯏꯃꯥꯗꯤ ꯊꯥꯒꯠꯅꯤꯡꯉꯥꯏꯅꯤ꯫ ꯉꯁꯤꯒꯤ ꯃꯥꯂꯦꯝ ꯑꯁꯤꯗ ꯃꯍꯥꯛꯀꯤ ꯇꯝꯖꯅꯤꯡꯉꯥꯏ ꯑꯣꯏꯔꯕ ꯅꯨꯄꯤ ꯃꯔꯛꯇꯒꯤ ꯑꯃꯅꯤ꯫ ꯑꯁꯦꯡꯕ ꯏꯃꯥ ꯍꯥꯏꯕꯗꯣ ꯃꯍꯥꯛꯀꯨꯝꯕ ꯑꯁꯤꯅꯤ꯫ ꯗꯥ, ꯋꯥꯁꯨ ꯋꯥꯔꯝꯒꯅꯤꯀꯣ꯫ ꯑꯩꯈꯣꯏꯕꯨ ꯀꯔꯤꯁꯨ ꯋꯥꯠꯍꯟꯗꯦ꯫ ꯑꯩꯈꯣꯏꯒꯤ ꯋꯥꯠꯂꯤꯕ ꯍꯥꯏꯕꯕꯨ ꯕꯕꯥ ꯃꯍꯥꯛ ꯈꯛꯇꯅꯤ꯫" ꯊꯥꯖ ꯀꯞꯂꯤ ꯀꯞꯂꯤ ꯇꯧꯔꯛꯏ ꯕꯕꯥ ꯄꯟꯕꯗ꯫ ꯄꯨꯟꯁꯤꯕꯅ ꯃꯆꯟꯕꯨ ꯌꯦꯡꯗꯨꯅ, "ꯍꯦ, ꯏꯆꯟ, ꯀꯞꯂꯕ꯭ꯔꯣ? ꯀꯞꯀꯅꯨ, ꯀꯞꯀꯅꯨꯁꯦ," ꯍꯥꯏꯗꯨꯅ ꯃꯆꯟꯒꯤ ꯃꯃꯤꯠꯇꯒꯤ ꯃꯄꯥꯕꯨ ꯅꯨꯡꯁꯤꯕꯒꯤ ꯂꯨꯔꯕ ꯃꯄꯤ ꯑꯗꯨꯕꯨ ꯇꯩꯊꯣꯛꯄꯤꯔꯤ ꯅꯨꯡꯁꯤꯅ꯫ ꯊꯥꯖꯅ, "ꯗꯗꯥ, ꯅꯪꯒꯨꯝꯕ ꯌꯥꯝꯅ ꯐꯕ ꯗꯗꯥ ꯑꯃ ꯑꯩꯒꯤ ꯑꯣꯏꯅ ꯐꯪꯖꯕꯁꯦ ꯀꯌꯥꯗ ꯂꯥꯏꯕꯛ ꯐꯔꯕ꯫ ꯅꯣꯡꯃꯇ ꯑꯩꯕꯨ ꯋꯥꯍꯟꯗꯦ꯫ ꯐꯤ ꯁꯨꯒꯦ ꯇꯧꯏ, ꯗꯥꯅ ꯍꯦꯛꯇ ꯁꯨꯕꯤ꯫ ꯀꯣꯜ ꯂꯤꯛ ꯐꯦꯡꯒꯦ ꯇꯧꯏ, ꯗꯥꯅ ꯍꯦꯛꯇ꯫ ꯆꯥꯛ ꯊꯣꯡꯒꯦꯅ ꯇꯧꯕꯁꯨ ꯗꯥꯅ ꯍꯦꯛꯇ ꯆꯩꯕ꯫ ꯑꯗꯨꯗꯤ ꯐꯕ ꯅꯠꯇꯦ꯫ ꯏꯆꯟꯕꯨ ꯋꯥꯍꯟꯅꯤꯡꯗꯦ꯫ ꯅꯪꯅ ꯗꯗꯥꯕꯨ ꯅꯨꯡꯁꯤꯔꯤꯕ ꯑꯁꯤꯗꯒꯤ ꯑꯩꯅ ꯏꯆꯟꯕꯨ ꯅꯨꯡꯁꯤꯕꯅ ꯁꯔꯨꯛ 100 100 ꯍꯦꯜꯂꯤꯅꯦ꯫ ꯊꯥꯖ ꯗꯗꯥ ꯍꯥꯏꯗꯨꯅ ꯃꯕꯨꯡꯕꯨ ꯅꯨꯡꯁꯤꯅ ꯌꯦꯡꯗꯨꯅ ꯀꯣꯟꯁꯤꯟꯖꯩ꯫ ꯄꯨꯟꯁꯤꯕꯅ, "ꯁꯦ, ꯀꯞꯀꯅꯨꯁꯦ꯫ ꯌꯥꯔꯦ, ꯑꯗꯨ ꯁꯔꯨꯛꯄꯨꯗꯤꯅꯦ, ꯂꯥꯏꯔꯤꯛ ꯄꯥꯊꯣꯛꯑꯣ꯫ ꯑꯩꯈꯣꯏ ꯑꯅꯤ ꯑꯆꯧꯕ ꯑꯣꯐꯤꯁꯥꯔ ꯑꯃꯃꯝ ꯑꯣꯏꯗꯕ ꯌꯥꯗꯕꯅꯤ꯫ ꯀꯨꯏꯅ ꯋꯥꯖꯔꯛꯂꯕꯤ ꯏꯃꯥꯕꯨ ꯑꯃꯨꯛꯇꯪ ꯅꯨꯡꯉꯥꯏꯍꯟꯗꯕ ꯌꯥꯗꯕꯅꯤ꯫" ꯊꯥꯖ ꯃꯉꯛ ꯅꯣꯝꯃꯛꯏ꯫ "ꯗꯗꯥ, ꯑꯩ ꯁꯣꯏꯗꯅ ꯑꯆꯧꯕ ꯑꯣꯐꯤꯁꯥꯔ ꯑꯣꯏꯒꯅꯤꯌꯦ꯫ ꯏꯃꯥ ꯑꯃꯗꯤ ꯗꯗꯥꯕꯨ ꯅꯨꯡꯉꯥꯏꯅ ꯊꯝꯒꯅꯤꯌꯦ꯫" "ꯑꯩꯒꯤ ꯏꯆꯜꯒꯨꯝꯕ ꯅꯨꯄꯤ ꯈꯨꯟ ꯑꯁꯤꯗ ꯂꯩꯇꯦ꯫ ꯊꯥꯒꯠꯆꯔꯤꯕꯅꯤ꯫ ꯈꯟꯒꯗꯕꯅꯤ ꯑꯗꯨꯒꯨꯝꯕ ꯋꯥꯈꯜ, ꯏꯆꯟ꯫" "ꯗꯥ, ꯑꯗꯨꯗꯤ ꯂꯥꯏꯔꯤꯛ ꯄꯥꯔꯁꯦ, ꯑꯆꯧꯕ ꯑꯣꯐꯤꯁꯥꯔ ꯑꯣꯏꯅꯅꯕ ꯀꯣ?" "ꯄꯥꯔꯁꯤ, ꯄꯥꯔꯁꯤ, ꯏꯆꯟ꯫" ꯑꯁꯨꯝꯅ ꯂꯥꯏꯔꯤꯛ ꯄꯥꯃꯤꯟꯅꯔꯤ ꯃꯕꯨꯡ ꯃꯆꯟ꯫ ꯉꯥꯏꯍꯥꯛꯀꯤ ꯃꯇꯨꯡꯅꯤ, ꯁꯥꯂꯤꯅꯤ ꯃꯍꯥꯛꯀꯤ ꯚꯦꯁꯄꯥꯗꯨꯒ ꯃꯅꯤꯡꯗ ꯁꯪꯒꯣꯝ ꯌꯥꯜꯂꯒ ꯏꯁꯩ ꯁꯛ ꯁꯛꯇꯨꯅ ꯊꯧꯖꯤꯜꯂꯛꯏ ꯁꯨꯃꯥꯡꯗ꯫ ꯊꯥꯖꯅ ꯃꯃꯥꯕꯨ ꯂꯥꯛꯄ ꯎꯕꯗ ꯆꯦꯟꯁꯤꯟꯖꯩ ꯃꯃꯥꯒꯤ ꯃꯅꯥꯛꯇ꯫ ꯁꯥꯂꯤꯅꯤ ꯃꯆꯥꯅꯨꯄꯤꯕꯨ ꯅꯨꯡꯁꯤꯅ ꯀꯣꯟꯁꯤꯟꯖꯩ꯫ ꯄꯨꯟꯁꯤꯕꯗꯤ ꯃꯥꯡꯒꯣꯜꯗ ꯃꯆꯟꯅꯨꯄꯤꯒꯤ ꯃꯇꯧꯗꯣ ꯌꯦꯡꯖꯔꯒ ꯑꯋꯥꯕ ꯈꯔꯗ ꯑꯣꯏꯔꯕꯁꯨ ꯀꯣꯛꯆꯩ꯫ ꯁꯥꯂꯤꯅꯤꯅ, "ꯀꯩꯗꯧꯔꯦ, ꯑꯆꯧꯕ? ꯑꯗꯨꯗ ꯂꯦꯞꯇꯨꯅ ꯂꯩꯔꯕꯗꯤ? ꯁꯦ, ꯁꯦ, ꯁꯪꯒꯣꯝꯒꯁꯦ ꯂꯧꯔ ꯂꯥꯛꯑꯣ꯫" ꯄꯨꯟꯁꯤꯕ ꯇꯥꯔꯛꯂꯤꯕ ꯃꯄꯤꯗꯣ ꯁꯠ ꯇꯩꯊꯣꯛꯆꯩ꯫ "ꯍꯣꯏ, ꯏꯃꯥ꯫" ꯁꯥꯂꯤꯅꯤ ꯃꯆꯥꯒꯤ ꯇꯥꯔꯛꯂꯤꯕ ꯄꯤꯔꯥꯡ ꯑꯗꯨ ꯀꯔꯤꯒꯤꯗꯃꯛꯇꯅꯣ ꯍꯥꯏꯕ ꯈꯪꯏ꯫ ꯋꯥ ꯃꯈꯥ ꯇꯥꯔꯝꯗ ꯑꯗꯨꯃꯛ ꯏꯃꯨꯡꯗ ꯃꯆꯥꯅꯨꯄꯤꯒ ꯆꯪꯂꯛꯂꯤ꯫ ꯏꯃꯨꯡꯗꯅꯤ꯫ ꯊꯥꯖ ꯃꯃꯥꯗ ꯋꯥꯕ꯭ꯔꯥ ꯍꯥꯏꯅ ꯍꯪꯖꯔꯤ꯫ ꯁꯥꯂꯤꯅꯤꯅ, "ꯃꯃꯥꯅꯕꯨ ꯃꯆꯥꯗ ꯋꯥꯏ ꯍꯥꯏꯕ ꯌꯥꯕ꯭ꯔꯣ? ꯑꯗꯣ ꯋꯥ ꯑꯃ ꯍꯥꯏꯒꯦ, ꯏꯃꯥ꯫" ꯊꯥꯖꯅ, "ꯍꯥꯏꯌꯣ, ꯃꯃꯥ꯫" ꯁꯥꯂꯤꯅꯤꯅ, "ꯉꯁꯤ ꯐꯥꯎꯕꯗ ꯏꯃꯥꯅ ꯅꯈꯣꯏꯒꯤ ꯑꯋꯥꯠꯄ ꯑꯃꯠꯇ ꯂꯩꯍꯟꯗ, ꯅꯈꯣꯏꯕꯨ ꯄꯣꯛꯄꯤꯔꯝꯕ ꯕꯕꯥ ꯌꯥꯎꯗꯕꯒꯤ ꯑꯋꯥꯕ ꯈꯪꯍꯟꯗ ꯅꯈꯣꯏꯕꯨ ꯌꯣꯛꯂꯛꯂꯤ꯫ ꯃꯁꯤꯒꯤ ꯑꯋꯥꯃꯟ ꯊꯧꯕꯗꯤ ꯅꯠꯇꯦ꯫ ꯅꯈꯣꯏꯅ ꯃꯤ ꯑꯃꯃꯝ ꯑꯣꯏꯗꯨꯅ ꯑꯩꯈꯣꯏꯕꯨ ꯅꯨꯡꯉꯥꯏꯅ ꯊꯝꯂꯛꯄ ꯑꯗꯨꯅꯦ ꯑꯩꯈꯣꯏꯅ ꯄꯥꯝꯖꯕ꯫" ꯊꯥꯖ ꯃꯃꯥꯏ ꯑꯗꯨ ꯂꯨꯛꯊꯗꯨꯅ, "ꯁꯣꯏꯗꯅ ꯏꯃꯥꯕꯨ ꯅꯨꯡꯉꯥꯏꯅ ꯊꯝꯂꯛꯈꯤꯅꯤ, ꯗꯗꯥ ꯑꯩꯈꯣꯏ ꯑꯅꯤꯅ꯫ ꯏꯃꯥ, ꯅꯪ ꯀꯞꯀꯅꯣ" ꯍꯥꯏꯗꯨꯅ ꯃꯈꯨꯠ ꯃꯆꯥ ꯑꯅꯤꯗꯨꯅ ꯃꯃꯥꯒꯤ ꯃꯄꯤ ꯑꯗꯨꯕꯨ ꯇꯩꯊꯣꯛꯆꯩ꯫ ꯄꯨꯟꯁꯤꯕ, ꯊꯣꯡꯖꯤꯟ ꯃꯄꯥꯟꯗ ꯃꯃꯥ ꯑꯃꯗꯤ ꯃꯆꯟꯅꯨꯄꯤ ꯑꯅꯤꯅ ꯇꯧꯅꯔꯤꯕ ꯃꯇꯧ ꯑꯗꯨ ꯎꯕꯗ ꯃꯍꯥꯛꯀꯤ ꯀꯥꯗ ꯆꯪꯂꯛꯏ꯫ ꯃꯍꯥꯛꯀꯤ ꯇꯦꯕꯜꯗ ꯐꯝꯊꯩ꯫ ꯄꯨꯟꯁꯤꯕ ꯈꯥꯝꯕ ꯉꯝꯗ ꯃꯤꯠꯂꯨ ꯄꯤꯔꯥꯡꯁꯨ ꯂꯦꯞꯄ ꯂꯩꯇꯅ ꯁꯤꯟꯊꯔꯤ꯫ ꯉꯁꯤ ꯏꯆꯟ ꯃꯍꯥꯛꯇꯤ ꯈꯪꯗ꯭ꯔꯤ ꯏꯃꯥꯒꯤ ꯑꯋꯥꯕ, ꯑꯗꯨꯕꯨ ꯑꯩ ꯏꯃꯥꯕꯨ ꯅꯨꯡꯉꯥꯏꯅ ꯊꯝꯒꯅꯤ꯫ ꯊꯥꯖ, ꯏꯃꯥ, ꯑꯩ ꯆꯥꯛ ꯊꯣꯡꯂꯨꯔꯒꯦ꯫ ꯁꯂꯤꯅꯤꯅ, ꯀꯩꯒꯤ ꯏꯆꯥꯅ ꯊꯣꯡꯒꯅꯤ? ꯑꯦꯛꯖꯥꯝ ꯀꯨꯏꯗ꯭ꯔꯦ ꯍꯥꯏꯕꯗꯥꯏꯅꯦ? ꯂꯥꯏꯔꯤꯛ ꯄꯥꯖꯔꯨꯔꯣꯆꯣ꯫ ꯊꯥꯖ ꯃꯃꯥꯕꯨ ꯆꯦꯠꯅ ꯀꯣꯟꯖꯩ, ꯑꯗꯨꯒ ꯍꯥꯏꯔꯛꯏ, ꯏꯃꯥ, ꯅꯪꯕꯨ ꯑꯩꯒꯤ ꯏꯃꯥ ꯑꯣꯏꯅ ꯐꯪꯖꯕꯁꯦ ꯑꯩꯒꯤꯗꯤ ꯂꯥꯏꯕꯛ ꯀꯌꯥꯗ ꯐꯔꯕ꯫ ꯅꯣꯡꯉꯥꯟꯕꯗꯒꯤ ꯁꯪꯒꯣꯝ ꯈꯣꯝꯂꯨꯔꯒ ꯋꯥꯅ ꯍꯜꯂꯛꯄꯗ ꯋꯥꯏ ꯍꯥꯏꯕ ꯋꯥꯍꯩ ꯑꯃ ꯐꯥꯎꯕ ꯍꯥꯏꯗꯅ ꯑꯩꯈꯣꯏꯅ ꯆꯥꯒꯗꯕ ꯆꯥꯛ ꯐꯥꯎꯕ ꯊꯣꯡꯂꯨꯔꯒꯦ ꯍꯥꯏꯕꯤ꯫ ꯁꯂꯤꯅꯤꯅ, ꯍꯦ, ꯁꯤꯗꯤ ꯃꯃꯥ ꯑꯣꯏꯕꯤꯒꯤ ꯃꯊꯧꯅꯤꯅꯦ꯫ ꯃꯆꯥꯕꯨ ꯅꯨꯡꯁꯤꯗꯕ ꯇꯥꯏꯕꯪꯄꯥꯟ ꯑꯁꯤꯗ ꯂꯩꯔꯝꯂꯣꯏ꯫ ꯊꯥꯖꯅ, ꯃꯌꯥꯝꯅ ꯃꯆꯥ ꯅꯨꯡꯁꯤꯕꯗꯒꯤ ꯑꯩꯒꯤ ꯏꯃꯥꯅ ꯑꯩꯈꯣꯏꯕꯨ ꯅꯨꯡꯁꯤꯕꯅ ꯑꯁꯨꯛꯀꯤ ꯃꯇꯤꯛ ꯍꯦꯜꯂꯝꯗꯧ ꯃꯥꯜꯂꯤ, ꯏꯃꯥ꯫ ꯁꯂꯤꯅꯤꯅ, ꯍꯣꯏ, ꯍꯣꯏ, ꯂꯥꯏꯔꯤꯛ ꯄꯥꯖꯔꯨꯔꯣ ꯆꯠꯂꯣ꯫ ꯊꯥꯖ ꯃꯕꯨꯡꯒꯤ ꯀꯥꯗ ꯂꯥꯛꯂꯤ꯫ ꯊꯥꯖꯅ, ꯗꯥ, ꯀꯩꯗꯧꯔꯒꯦ? ꯀꯞꯂꯕ꯭ꯔꯣ? ꯄꯨꯟꯁꯤꯕ ꯃꯄꯤ ꯑꯗꯨ ꯁꯠ ꯇꯩꯊꯣꯛꯆꯩ, ꯃꯆꯟ ꯎꯈꯤꯅꯤ ꯍꯥꯏꯗꯨꯅ꯫ ꯏꯆꯟ, ꯀꯞꯇꯦꯗ꯫ ꯊꯥꯖꯅ ꯈꯨꯝꯃꯤ, ꯗꯗꯥ, ꯅꯪꯅ ꯍꯦꯛ ꯍꯦꯛ ꯀꯞꯄꯤꯁꯦ ꯀꯩꯒꯤꯅꯣ? ꯀꯞꯀꯅꯣ, ꯗꯥꯅ ꯀꯞꯄꯗꯤ ꯑꯩ ꯌꯥꯝ ꯅꯨꯡꯉꯥꯏꯇꯤꯌꯦ꯫ ꯄꯨꯟꯁꯤꯕꯅ, ꯀꯞꯂꯔꯣꯏ, ꯗꯗꯥ ꯀꯞꯂꯔꯣꯏ꯫ ꯃꯆꯟ ꯃꯕꯨꯡ ꯂꯥꯏꯔꯤꯛ ꯀꯟꯅ ꯄꯥꯃꯤꯟꯅꯔꯤ꯫ ꯂꯥꯏꯔꯤꯛ ꯄꯥꯕ ꯂꯣꯏꯔꯛꯄꯗ ꯃꯃꯥꯅ ꯆꯥꯛꯈꯨꯝꯗꯒꯤ ꯀꯧꯔꯛꯏ꯫ ꯁꯂꯤꯅꯤ, ꯏꯕꯨꯡꯉꯣ, ꯏꯕꯦꯝꯃ, ꯆꯥꯛ ꯆꯥꯔꯁꯤ ꯂꯥꯛꯑꯣ꯫ ꯊꯥꯖ, ꯄꯨꯟꯁꯤꯕ ꯆꯞ ꯃꯥꯟꯅꯕ ꯈꯣꯟꯖꯦꯜꯗ ꯄꯨꯟꯅ ꯈꯨꯝꯃꯤꯟꯅꯩ꯫ ꯑꯁꯨꯝꯅ ꯆꯥꯛꯈꯨꯝꯗ ꯐꯝꯗꯨꯅ ꯃꯈꯣꯏ ꯑꯅꯤ ꯆꯥꯛ ꯆꯥꯔꯤ꯫ ꯁꯂꯤꯅꯤ ꯃꯆꯥ ꯑꯅꯤꯒꯤ ꯃꯇꯧꯗꯣ ꯌꯦꯡꯗꯨꯅ ꯂꯩꯖꯔꯤ꯫ ꯄꯨꯟꯁꯤꯕꯅ, "ꯏꯃꯥ, ꯆꯥꯔꯣꯗꯅ ꯆꯥꯛꯇꯣ꯫" ꯁꯂꯤꯅꯤ, "ꯅꯣꯏ ꯍꯥꯟꯅ ꯆꯥꯔꯣ, ꯅꯣꯏ ꯂꯣꯏꯔꯒ ꯆꯥꯔꯒꯦ꯫" ꯄꯨꯟꯁꯤꯕ, "ꯑꯗꯨꯝ ꯆꯥꯔꯣ ꯏꯃꯥ, ꯄꯨꯟꯅ ꯆꯥꯃꯤꯟꯅꯔꯁꯦ꯫" ꯁꯂꯤꯅꯤ, "ꯑꯆꯧꯕ, ꯅꯪꯒꯤ ꯃꯔꯩꯁꯤꯗꯤꯕ꯫ ꯍꯣꯏ, ꯍꯣꯏ, ꯆꯥꯔꯒꯦ, ꯆꯥꯔꯒꯦ꯫" ꯑꯁꯨꯝꯅ ꯆꯥꯛ ꯆꯥꯕ ꯂꯣꯏꯗꯨꯅ ꯇꯨꯝꯅꯔꯦ꯫ ꯅꯣꯡꯉꯥꯜꯂꯛꯂꯦ꯫ ꯋꯥꯀꯤꯡ ꯆꯦꯜꯂꯤ ꯊꯥꯖ, ꯄꯨꯟꯁꯤꯕ꯫ ꯂꯥꯛꯄꯒꯤ ꯂꯝꯕꯤꯗ ꯈꯪꯍꯧꯗ ꯄꯨꯡꯗꯣꯟ ꯍꯦꯛꯏꯕ ꯅꯨꯄꯤ ꯑꯃ ꯈꯣꯡꯕꯥꯟꯗ ꯗꯨꯡ ꯂꯥꯎꯅ ꯇꯥꯈꯤ꯫ ꯄꯨꯟꯁꯤꯕ ꯈꯪꯌꯦꯡ ꯌꯦꯡꯉꯤ꯫ ꯈꯣꯡꯕꯥꯟ ꯑꯗꯨꯗ ꯅꯨꯄꯤ ꯑꯗꯨꯗꯤ ꯏꯔꯣꯏꯕ ꯍꯩꯇ ꯏꯁꯤꯡꯒ ꯂꯩꯕꯅ ꯂꯨꯞꯇꯨꯅ ꯑꯥ ꯑꯥ ꯇꯧꯗꯨꯅ ꯂꯩꯔꯤ꯫ ꯊꯥꯖꯅ, "ꯗꯥ, ꯅꯨꯄꯤꯁꯦ ꯏꯔꯥꯛꯅꯔꯕ ꯃꯥꯜꯂꯦ꯫ ꯂꯥꯛꯑꯣ ꯑꯝꯇ, ꯈꯨꯜꯂꯨ ꯂꯥꯛꯑꯣꯕ꯫" ꯄꯨꯟꯁꯤꯕ ꯈꯣꯡꯕꯥꯟ ꯑꯗꯨꯗ ꯐꯟ ꯆꯣꯡꯊꯩ, ꯑꯗꯨꯒ ꯅꯨꯄꯤ ꯑꯗꯨꯕꯨ ꯊꯤꯔꯤ꯫ ꯂꯥꯁꯇ ꯊꯦꯡꯅꯔꯦ, ꯃꯇꯥꯏ ꯑꯣꯏꯔꯞꯅ ꯂꯩꯔꯝꯃꯤ꯫ ꯄꯨꯟꯁꯤꯕ ꯅꯨꯄꯤ ꯑꯗꯨ ꯄꯝꯈꯠꯇꯨꯅ ꯄꯨꯈꯠꯂꯛꯂꯦ꯫ ꯊꯥꯖꯅ, "ꯗꯥ, ꯒ꯭ꯌꯥꯟ ꯃꯥꯡꯈ꯭ꯔꯕ ꯃꯥꯜꯂꯦ, ꯀꯃꯥꯏ ꯇꯧꯅꯤ?" ꯄꯨꯟꯁꯤꯕꯅ, "ꯃꯤꯁꯨ ꯀꯅꯥꯝ ꯆꯠꯄ ꯎꯗꯦ꯫" ꯊꯥꯖꯅ ꯅꯨꯄꯤ ꯑꯗꯨꯒꯤ ꯃꯊꯕꯥꯛꯇ ꯅꯝꯂꯤ, ꯏꯁꯤꯡ ꯑꯗꯣ ꯑꯣꯊꯣꯔꯛꯅꯕ꯫ ꯊꯥꯖꯅ, "ꯗꯥ, ꯑꯣꯊꯣꯔꯛꯇꯦ, ꯀꯃꯥꯏ ꯇꯧꯗꯣꯏꯅꯣ ꯁꯤꯕꯣ?" ꯄꯨꯟꯁꯤꯕꯅ, "ꯅꯆꯤꯟꯗ ꯀꯥꯝꯃꯣ, ꯃꯆꯤꯟꯕꯥꯜꯗ꯫" ꯊꯥꯖ ꯅꯨꯄꯤ ꯑꯗꯨꯒꯤ ꯃꯆꯤꯟꯕꯥꯜꯗ ꯀꯥꯝꯃꯤ, ꯐꯨ ꯐꯨ꯫ ꯄꯨꯟꯁꯤꯕꯅ, "ꯀꯔꯤ ꯈꯨꯀꯥꯝꯅꯣ? ꯀꯟꯅ ꯀꯥꯝꯃꯣ꯫" ꯊꯥꯖꯅ ꯈꯨꯝꯃꯤ, "ꯉꯝꯗ ꯇꯧꯔꯤꯅꯦ, ꯅꯪ ꯀꯥꯝꯃꯣꯁꯦ꯫" ꯄꯨꯟꯁꯤꯕ ꯅꯨꯄꯤ ꯑꯗꯨꯗ ꯌꯦꯡꯗꯨꯅ ꯃꯆꯤꯟꯕꯥꯜꯗ ꯆꯨꯞꯄꯒ ꯀꯥꯝꯃꯤ, ꯐꯨ ꯐꯨ꯫ ꯅꯨꯄꯤ ꯑꯗꯣ ꯃꯃꯤꯠ ꯈꯪꯄꯥꯡ ꯄꯥꯡꯊꯣꯔꯛꯏ, ꯏꯁꯤꯡ ꯑꯣꯊꯣꯔꯛꯏ꯫ ꯄꯨꯟꯁꯤꯕ ꯈꯪꯕꯣꯏ ꯂꯥꯛꯄꯣꯏ ꯇꯧꯐꯝ ꯈꯪꯗ ꯂꯩꯊꯣꯛꯇꯨꯅ ꯂꯩ꯫ ꯏꯁꯤꯡ ꯑꯣꯊꯣꯔꯛꯏ ꯅꯨꯄꯤ ꯑꯗꯣ꯫ ꯊꯥꯖꯅ, "ꯏꯆꯦ, ꯀꯩꯁꯨ ꯇꯧꯗ꯭ꯔꯕꯣ?" ꯅꯨꯄꯤ ꯑꯗꯣ ꯌꯥꯝꯅ ꯁꯥꯎꯅ, "ꯃꯤꯒꯤ ꯃꯆꯤꯟꯕꯥꯜꯗ ꯀꯅꯥꯅ ꯆꯨꯞꯄꯣ ꯍꯥꯏ? ꯎꯁꯤꯠꯇ꯭ꯔꯤꯔ ꯅꯣꯏꯅ ꯇꯧꯔꯤꯕꯁꯦ?" ꯊꯥꯖꯅ, "ꯏꯆꯦꯅ ꯒ꯭ꯌꯥꯟ ꯇꯥꯗꯕꯗꯨꯗ ꯑꯩꯅ ꯀꯥꯝꯕꯗ ꯉꯝꯗꯗꯨꯅ ꯗꯗꯥꯅ ꯀꯥꯝꯍꯟꯕꯅꯦ꯫" "ꯑꯗꯨ ꯑꯣꯏꯁꯨ ꯑꯩ ꯏꯖꯠ ꯃꯥꯡꯍꯟꯕ ꯅꯠꯇ꯭ꯔꯣ?" ꯍꯥꯏꯗꯨꯅ ꯅꯨꯄꯤ ꯑꯗꯣ ꯍꯤꯛ ꯍꯤꯛ ꯂꯥꯎꯅ ꯀꯞꯄꯛꯏ꯫ ꯊꯥꯖꯅ ꯃꯕꯨꯡꯗ ꯈꯨꯖꯤꯟꯅ ꯁꯤꯛꯏ꯫ ꯄꯨꯟꯁꯤꯕꯅ, "ꯀꯔꯤ ꯅꯨꯄꯤꯅꯣ? ꯃꯥꯏ ꯃꯆꯤꯟꯕꯥꯜꯁꯦ ꯑꯩꯅ ꯌꯥꯝ ꯀꯜꯂꯛꯄꯗꯧꯅ ꯌꯥꯗꯗꯅ ꯇꯧꯔꯤꯅꯦꯗꯤ ꯈꯪꯗ꯭ꯔꯤꯌꯦ꯫ ꯍꯤꯡꯍꯜꯂꯤꯁꯦ, ꯃꯔꯥꯏꯕꯛꯁꯦ ꯁꯥꯕ꯭ꯔꯥ ꯏꯪꯒꯦ ꯌꯦꯡꯒꯦꯗꯤ ꯍꯥꯏꯗꯦ꯫" ꯄꯨꯟꯁꯤꯕ ꯃꯆꯤꯟꯗ ꯁꯣꯟꯖꯩ꯫ ꯅꯨꯄꯤ ꯑꯗꯨꯅ, "ꯑꯩꯗꯤ ꯍꯧꯖꯤꯛ, ꯑꯩꯗꯤ ꯌꯥꯔꯣꯏ ꯍꯥꯏꯁꯤꯅꯤ꯫" ꯄꯨꯟꯁꯤꯕ ꯅꯨꯄꯤ ꯑꯗꯨꯒꯤ ꯃꯇꯧꯗꯣ ꯅꯨꯡꯉꯥꯏꯇ꯭ꯔꯗꯨꯅ ꯃꯅꯥꯛꯇ ꯆꯪꯁꯤꯜꯂꯤ ꯅꯨꯄꯤ ꯑꯗꯨꯒꯤ꯫ "ꯅꯪꯅ ꯄꯥꯝꯂꯤꯕꯁꯦ ꯀꯔꯤꯅꯣ? ꯁꯦ, ꯑꯗꯨꯗꯤ ꯍꯧꯖꯤꯛ ꯍꯥꯏꯔꯣ꯫" ꯅꯨꯄꯤ ꯑꯗꯨꯅ ꯃꯃꯥꯏ ꯈꯪꯅꯣꯟ ꯅꯣꯟꯈꯠꯂꯛꯏ, ꯑꯗꯨꯒ ꯈꯨꯄꯥꯛꯅ ꯊꯥꯏ ꯄꯨꯟꯁꯤꯕꯗ꯫ ꯄꯨꯟꯁꯤꯕ ꯅꯣꯛꯏ, ꯃꯆꯤꯟꯕꯥꯜꯗ ꯏꯁꯨ ꯈꯔ ꯇꯥꯔꯛꯂꯦ꯫ ꯊꯥꯖꯅ, "ꯗꯗꯥ," ꯍꯥꯏꯗꯨꯅ ꯃꯕꯨꯡꯒꯤ ꯃꯆꯤꯟꯕꯥꯜꯗ ꯊꯣꯛꯏꯕ ꯏꯗꯣ ꯃꯍꯥꯛꯀꯤ ꯐꯨꯔꯤꯠ ꯑꯗꯣ ꯁꯦꯒꯥꯏꯗꯨꯅ ꯇꯩꯊꯣꯛꯄꯤꯔꯤ꯫ ꯅꯨꯄꯤ ꯑꯗꯣ ꯄꯨꯟꯁꯤꯕꯒꯤ ꯌꯥꯝ ꯏꯪ ꯇꯞꯄ, ꯃꯣꯡ ꯍꯥꯗꯕ, ꯅꯣꯛꯄꯗ ꯈꯖꯥꯏ ꯀꯨꯠꯄ, ꯍꯦꯛ ꯎꯕꯗ ꯁꯨꯝꯍꯠꯅꯤꯡꯉꯥꯏ ꯑꯣꯏꯔꯕ ꯃꯥꯏꯊꯣꯡ ꯑꯗꯨ ꯎꯕꯗ ꯃꯃꯤꯠ ꯀꯨꯞꯇ ꯌꯦꯡꯗꯨꯅ ꯂꯩ꯫ ꯊꯥꯖ ꯃꯕꯨꯡꯗ ꯈꯨꯠꯅ ꯊꯥꯕꯒꯤ ꯅꯨꯄꯤ ꯑꯗꯨꯗ ꯈꯨꯄꯥꯛꯅ ꯊꯥꯒꯦ ꯍꯥꯏꯗꯨꯅ ꯊꯥꯒꯦ ꯇꯧꯏ, ꯑꯗꯨꯕꯨ ꯅꯥꯀꯟꯗꯒꯤ ꯄꯨꯟꯁꯤꯕꯅ ꯈꯨꯕꯥꯛ ꯑꯗꯣ ꯐꯥꯔꯤ꯫ ꯅꯨꯄꯤ ꯑꯗꯣ ꯈꯪꯍꯧ ꯍꯧꯒꯠꯂꯛꯏ꯫ ꯊꯥꯖꯅ, "ꯍꯦ, ꯅꯪꯕꯨ ꯀꯔꯝꯕ ꯅꯨꯄꯤꯅꯣ? ꯑꯩꯒꯤ ꯏꯕꯨꯡꯁꯦ ꯉꯁꯤ ꯐꯥꯎꯕ ꯃꯥꯅ ꯈꯨꯄꯥꯛꯅ ꯁꯦꯠ ꯊꯥꯗ꯭ꯔꯤ꯫ ꯑꯗꯨꯒ ꯉꯁꯤꯗ ꯊꯦꯡꯅꯕ ꯅꯍꯥꯛꯅ, ꯑꯗꯨꯁꯨ ꯅꯍꯥꯛꯄꯨ ꯀꯟꯕꯤꯕꯒꯤ ꯑꯗꯨꯛ ꯄꯨꯛꯆꯦꯜ ꯄꯤꯛꯄ?" ꯄꯨꯟꯁꯤꯕ ꯃꯆꯟꯕꯨ "ꯌꯥꯔꯦ ꯇꯣꯛꯂꯣ, ꯆꯠꯂꯁꯤ" ꯍꯥꯏꯅ ꯍꯥꯏꯔꯛꯏ꯫ ꯊꯥꯖꯅ, "ꯗꯥ, ꯃꯁꯤꯒꯤ ꯅꯨꯄꯤꯁꯦ ꯑꯩꯒ ꯑꯃꯨꯛꯇ ꯏꯔꯤꯟ ꯌꯦꯡꯊꯣꯛꯅꯒꯦ꯫ ꯅꯄꯨꯟꯁꯤꯗꯣ ꯏꯕꯨꯡꯅ ꯀꯟꯕꯤꯔꯤꯅꯤ ꯈꯪꯕ꯭ꯔꯥ? ꯅꯊꯧ ꯂꯩꯇ ꯑꯌꯨꯛꯁꯤꯗ ꯈꯣꯡꯕꯥꯟ ꯃꯌꯥꯁꯤꯗ ꯄꯨꯡꯊꯣꯟ ꯍꯦꯛꯏꯕ ꯅꯪꯕꯨ ꯀꯔꯝꯕ ꯅꯨꯄꯤꯅꯣ? ꯑꯩꯈꯣꯏ ꯂꯥꯛꯑꯝꯗ꯭ꯔꯗꯤ ꯁꯤꯔꯣꯏꯗ꯭ꯔꯣ?" ꯄꯨꯟꯁꯤꯕ ꯃꯃꯤꯠꯅ ꯍꯥꯏꯐꯦꯠ ꯌꯦꯡꯉꯤ ꯃꯆꯟꯗ꯫ ꯊꯥꯖ ꯃꯕꯨꯡꯅ ꯌꯦꯡꯂꯛꯄ ꯑꯗꯨꯗ ꯃꯃꯥꯏ ꯁꯠ ꯂꯨꯛꯊꯗꯨꯅ ꯋꯥ ꯃꯆꯦꯠ ꯑꯃꯠꯇ ꯉꯥꯡꯗꯅ ꯂꯩꯔꯤ꯫ ꯄꯨꯟꯁꯤꯕꯅ ꯅꯨꯄꯤ ꯑꯗꯨꯗ ꯑꯣꯟꯁꯤꯟꯗꯨꯅ, "ꯅꯪꯁꯨ ꯁꯥꯎꯔꯤ, ꯑꯗꯨꯕꯨ ꯑꯩꯗꯤ ꯃꯇꯥꯡꯅ ꯌꯥꯗꯗꯅ ꯇꯧꯈꯤꯕꯅꯦ, ꯅꯍꯥꯛꯄꯨ ꯀꯟꯅꯤꯡꯕꯒꯤ꯫ ꯈꯨꯄꯥꯛꯅꯁꯨ ꯊꯥꯕꯤꯔꯦ꯫ ꯐꯔꯦ, ꯅꯪꯒꯤ ꯍꯥꯏꯅꯤꯡꯕ ꯀꯣꯟꯅ ꯍꯥꯏꯔꯣ, ꯑꯩ ꯊꯦꯡꯂꯦ꯫ ꯆꯠꯂꯒꯦ꯫ ꯀꯗꯥꯏꯗꯒꯤꯅꯣ, ꯀꯩ ꯃꯤꯡ ꯀꯧꯋꯦ?" ꯅꯨꯄꯤꯗꯣ ꯃꯃꯥꯏ ꯂꯨꯛꯊꯔꯒ ꯃꯃꯤꯠꯇꯒꯤ ꯃꯄꯤꯁꯨ ꯇꯥꯔꯛꯏ꯫ "ꯊꯣꯏꯕꯤ ꯀꯧꯋꯦ꯫ ꯌꯨꯝꯗꯤ ꯏꯝꯐꯥꯜꯗꯒꯤꯅꯦ꯫ ꯁꯤꯗ ꯏꯅꯦ ꯍꯣꯏꯗ ꯂꯥꯛꯄꯅꯦ, ꯋꯥꯈꯜꯁꯦ ꯈꯔ ꯄꯣꯊꯥꯅꯕ ꯍꯥꯏꯗꯨꯅ꯫" ꯄꯨꯟꯁꯤꯕꯅ, "ꯐꯖꯅ ꯆꯠꯂꯣ, ꯃꯤ ꯐꯠꯇꯕ ꯌꯥꯝ ꯂꯩꯕꯅꯦ꯫ ꯁꯦꯠꯂꯤꯕ ꯗ꯭ꯔꯦꯁ ꯑꯗꯨꯒ ꯃꯤꯅ ꯌꯥꯝꯅ ꯀꯂꯛꯅꯒꯅꯤ꯫" ꯊꯥꯖ ꯃꯔꯛ ꯊꯠꯅ ꯈꯨꯝꯖꯤꯜꯂꯛꯏ, "ꯇꯧꯅꯤꯌꯦ, ꯃꯁꯛꯁꯦ ꯌꯦꯡꯉꯨꯅꯦ꯫ ꯏꯝꯐꯥꯜ ꯅꯨꯄꯤꯁꯦ ꯁꯨꯃꯥꯏꯅ ꯇꯧꯋꯤꯗꯣ ꯆꯨꯝꯃꯦ꯫ ꯃꯁꯥ ꯀꯟꯕꯤꯔꯒ ꯀꯜꯂꯤꯕ ꯃꯤꯗꯣ ꯆꯩꯗꯣ ꯂꯥꯁꯇ꯫" ꯄꯨꯟꯁꯤꯕ ꯃꯆꯟꯕꯨ ꯈꯪꯂꯥꯎ ꯂꯥꯎꯔꯛꯏ꯫ ꯊꯥꯖ ꯃꯤꯠꯂꯨ ꯄꯤꯔꯥꯡ ꯏꯍꯧꯔꯛꯏ꯫ ꯄꯨꯟꯁꯤꯕꯅ, "ꯍꯦ ꯑꯉꯥꯎꯕꯤ, ꯂꯥꯛꯑꯣ ꯆꯠꯂꯁꯤ꯫ ꯀꯞꯀꯅꯣ," ꯍꯥꯏꯗꯨꯅ ꯃꯈꯣꯏ ꯑꯅꯤ ꯋꯥꯀꯤꯡ ꯃꯈꯥ ꯇꯥꯅ ꯆꯦꯟꯈꯤ꯫ ꯊꯣꯏꯕꯤꯅ, "ꯑꯣ, ꯑꯩꯁꯦ ꯀꯌꯥꯗ ꯄꯪꯈ꯭ꯔꯕꯅꯣ? ꯑꯩꯕꯨ ꯀꯟꯕꯤꯕ, ꯑꯩꯅꯁꯨ ꯆꯩꯕꯤꯕ, ꯈꯨꯄꯥꯛꯅꯁꯨ ꯊꯥꯕꯤꯕ, ꯑꯁꯤꯗ ꯁꯥꯎꯗꯈꯩ ꯅꯣꯛꯏꯅꯦ꯫ ꯑꯗꯨꯒ ꯃꯈꯣꯏꯒꯤ ꯃꯆꯤꯟ ꯃꯧꯄ꯭ꯋꯥꯒꯤ ꯅꯨꯡꯁꯤ ꯃꯔꯤꯁꯤꯗꯤ ꯃꯌꯦꯛ ꯂꯥꯅ ꯎꯔꯦ꯫ ꯐꯔꯦ, ꯑꯩ ꯅꯣꯡꯃ ꯁꯦꯡꯗꯣꯛꯑꯒꯦ꯫ ꯏꯅꯦꯗ ꯀꯥꯏꯗꯒꯤꯅꯣ ꯍꯪꯂꯒꯦ꯫" ꯑꯁꯨꯝꯅ ꯈꯟꯅ ꯂꯩꯍꯧꯔꯦ꯫ ꯃꯍꯥꯛꯁꯨ ꯃꯌꯨꯝ ꯃꯥꯏꯀꯩ ꯄꯥꯡꯈ꯭ꯔꯦ꯫ ꯊꯣꯡꯒꯥꯜꯗ ꯃꯃꯥꯅ ꯃꯆꯥꯅꯨꯄꯤ ꯑꯃꯗꯤ ꯃꯆꯥꯅꯨꯄꯥ ꯉꯥꯏꯗꯨꯅ ꯂꯩꯔꯤ꯫ ꯁꯥꯂꯤꯅꯤ, "ꯍꯧꯖꯤꯛꯐꯥꯎ ꯂꯥꯛꯇ꯭ꯔꯤꯁꯦ ꯀꯩꯗꯧꯔꯕꯖꯥꯠꯅꯣ ꯇꯧꯔꯤꯁꯤꯕꯣ?" ꯂꯥꯞꯇꯛꯅ ꯂꯥꯛꯄ ꯎꯕꯗ ꯁꯥꯂꯤꯅꯤ, "ꯂꯥꯛꯇꯤ ꯂꯥꯛꯑꯦꯗꯅ, ꯈꯪꯅꯤ ꯉꯁꯤꯗꯤ꯫" ꯄꯨꯟꯁꯤꯕ ꯍꯥ ꯍꯥ ꯀꯥꯝꯗꯨꯅ ꯆꯦꯟꯁꯤꯜꯂꯛꯏ ꯃꯃꯥꯒꯤ ꯃꯅꯥꯛꯇ, ꯑꯗꯨꯒ ꯀꯩꯗꯧꯔꯕꯅꯣ ꯍꯥꯏꯅ ꯃꯃꯥꯕꯨ ꯍꯪꯉꯤ꯫ ꯁꯥꯂꯤꯅꯤ ꯃꯃꯥꯏ ꯑꯗꯨ ꯂꯩꯊꯣꯛꯇꯨꯅ ꯂꯩ꯫ ꯊꯥꯖ ꯃꯃꯥꯕꯨ ꯁꯥꯎꯔꯦ ꯈꯪꯗꯨꯅ, "ꯏꯃꯥ, ꯑꯩꯈꯣꯏ ꯂꯥꯟꯖꯔꯦ" ꯍꯥꯏꯗꯨꯅ ꯐꯝꯃꯨ ꯂꯦꯞꯄꯨ ꯇꯧꯔꯤ꯫ ꯄꯨꯟꯁꯤꯕꯁꯨ, "ꯍꯌꯦꯡꯗꯒꯤ ꯉꯟꯅ ꯍꯜꯂꯛꯑꯒꯦ ꯏꯃꯥ" ꯍꯥꯏꯗꯨꯅ ꯃꯥꯁꯨ ꯐꯝꯃꯨ ꯂꯦꯞꯄꯨ ꯇꯧꯕ ꯌꯥꯎꯔꯤ꯫ ꯁꯥꯂꯤꯅꯤ ꯃꯆꯥ ꯑꯅꯤꯒꯤ ꯃꯇꯧ ꯑꯗꯨ ꯎꯔꯨꯔꯒ ꯅꯨꯡꯁꯤꯅ ꯌꯦꯡꯖꯔꯤ꯫ ꯃꯤꯠꯂꯨ ꯄꯤꯔꯥꯡꯁꯨ ꯈꯥꯝꯕ ꯉꯝꯗ ꯆꯦꯟꯊꯔꯛꯂꯤ꯫ ꯁꯥꯂꯤꯅꯤ ꯃꯆꯥ ꯑꯅꯤꯕꯨ ꯍꯨꯒꯠꯄꯤꯔꯤ, ꯑꯗꯨꯒ ꯃꯀꯣꯛꯇ ꯅꯥꯟꯊꯕꯤꯔꯤ꯫ "ꯏꯃꯥꯒꯤ ꯑꯁꯦꯡꯕ ꯂꯣꯏꯅꯥꯏꯗ꯭ꯔꯕ ꯄꯣꯠꯁꯛꯇꯤ ꯅꯈꯣꯏ ꯑꯅꯤꯅꯦ꯫ ꯅꯨꯃꯤꯠ ꯊꯥꯒꯨꯝꯅ ꯏꯃꯥꯅ ꯌꯦꯡꯖꯔꯤꯕꯅꯤ꯫" ꯄꯨꯟꯁꯤꯕ ꯊꯥꯖ ꯃꯃꯥꯒꯤ ꯃꯤꯠꯂꯨ ꯄꯤꯔꯥꯡ ꯑꯗꯨꯕꯨ ꯇꯩꯊꯣꯛꯆꯩ꯫ ꯊꯥꯖꯅ, "ꯏꯃꯥ, ꯀꯞꯀꯅꯣ, ꯀꯞꯀꯅꯨꯁꯦ꯫" ꯁꯥꯂꯤꯅꯤ, "ꯀꯞꯇꯤꯌꯦ꯫ ꯃꯇꯝ ꯆꯨꯞꯄꯗ ꯅꯈꯣꯏ ꯑꯅꯤ ꯅꯨꯡꯁꯤꯅꯅ ꯂꯩꯌꯨꯀꯣ, ꯏꯃꯥꯅ ꯑꯔꯣꯏꯕ ꯌꯥꯍꯤꯞ ꯇꯥꯟꯗ꯭ꯔꯤ ꯐꯥꯎꯕ꯫" ꯄꯨꯟꯁꯤꯕ ꯃꯃꯥꯒꯤ ꯃꯆꯤꯟ ꯃꯦꯜꯂꯤ꯫ "ꯏꯃꯥ, ꯀꯩꯅꯣ ꯏꯃꯥꯅ ꯍꯥꯏꯔꯤꯗꯨꯕꯣ? ꯁꯦ, ꯑꯗꯨꯃꯥꯏ ꯍꯥꯏꯒꯅꯣ, ꯅꯨꯡꯉꯥꯏꯇꯦꯕ꯫ ꯋꯥꯀꯤꯡ ꯈꯔ ꯊꯦꯡꯅ ꯍꯜꯂꯛꯄꯩꯕꯨ ꯂꯥꯛꯑꯣ, ꯁꯪꯒꯣꯝ ꯂꯧꯕ ꯊꯦꯡꯂꯅꯤꯕ꯫" ꯁꯥꯂꯤꯅꯤ ꯃꯆꯥꯗ ꯅꯨꯡꯁꯤꯅ ꯅꯥꯟꯊꯕꯤꯔꯤ꯫ "ꯑꯆꯧꯕ, ꯅꯪ ꯒ꯭ꯌꯥꯟ ꯇꯥꯎꯀꯣ, ꯉꯥꯎꯁꯤꯟꯅꯒꯅꯨ꯫" ꯄꯨꯟꯁꯤꯕꯅ, "ꯍꯣꯏ ꯏꯃꯥ꯫" ꯑꯁꯨꯝꯅ ꯃꯃꯥꯅ ꯁꯪꯒꯣꯝ ꯈꯣꯝꯕ ꯆꯠꯈ꯭ꯔꯦ꯫ ꯄꯨꯟꯁꯤꯕ ꯊꯥꯖꯅ ꯁ꯭ꯀꯨꯜ ꯂꯣꯏꯁꯤꯟꯗꯨꯅ ꯃꯆꯤꯟ ꯃꯧꯄ꯭ꯋꯥ ꯊꯣꯛꯂꯛꯏ ꯁ꯭ꯀꯨꯜ ꯆꯠꯅꯅꯕ꯫ ꯊꯥꯖꯅ, "ꯗꯥ, ꯊꯧꯔꯣ, ꯊꯦꯡꯂꯦꯕ꯫" ꯄꯨꯟꯁꯤꯕ, "ꯆꯠꯂꯁꯦ ꯏꯆꯟ꯫" ꯑꯁꯨꯝꯅ ꯂꯥꯛꯏ, ꯁ꯭ꯀꯨꯜ ꯌꯧꯔꯛꯑꯦ꯫ ꯁꯥꯏꯀꯜ ꯑꯗꯣ ꯈꯥꯝꯂꯝꯂꯒ ꯃꯆꯤꯟ ꯃꯧꯄ꯭ꯋꯥ ꯆꯪꯂꯛꯏ꯫ ꯖꯦꯛ, ꯃꯈꯣꯏ ꯂꯝꯗꯝ ꯑꯗꯨꯒꯤ MLA ꯏꯅꯥꯛ ꯈꯨꯟꯕꯒꯤ ꯑꯃꯠꯇ ꯄꯣꯛꯆꯕ ꯃꯆꯥꯅꯨꯄꯥꯅꯤ꯫ ꯖꯦꯛꯅ, "ꯏꯕꯥꯏ, ꯂꯥꯛꯑꯕꯣ?" ꯄꯨꯟꯁꯤꯕ ꯈꯪꯂꯦꯞ ꯂꯦꯞꯄꯤ ꯆꯠꯂꯝꯕꯗꯒꯤ, "ꯀꯅꯥꯅꯣ ꯍꯧꯖꯤꯛ ꯍꯥꯏꯗꯣ?" ꯊꯥꯖꯅ, "ꯗꯥ, ꯃꯥꯟꯅꯔꯨꯔꯅꯣꯕ, ꯂꯥꯛꯑꯣ ꯆꯠꯁꯦ" ꯍꯥꯏꯗꯨꯅ ꯆꯤꯡꯖꯔꯤ ꯃꯕꯨꯡꯒꯤ ꯃꯈꯨꯠ꯫ ꯄꯨꯟꯁꯤꯕꯅ, "ꯂꯥꯏꯔꯤꯛ ꯇꯝꯂꯒ ꯂꯥꯏꯁꯨ ꯈꯪꯗꯕ ꯇꯧꯒꯅꯣ, ꯆꯠꯀꯦꯁꯦ꯫" ꯖꯦꯛꯅ, "ꯑꯩꯅ ꯀꯩꯗꯧꯒꯦ ꯍꯥꯏꯕꯅꯣ? ꯅꯪ ꯅꯆꯟꯁꯦ ꯑꯩꯅ ꯅꯣꯡꯃꯇ ꯑꯣꯏꯔꯁꯨ ꯂꯧꯗꯣꯏꯅꯦ ꯈꯪꯕ꯭ꯔꯥ?" ꯄꯨꯟꯁꯤꯕ ꯃꯊꯕꯥꯛꯇ ꯈꯪꯀꯥꯎ ꯀꯥꯎꯈꯤ, ꯂꯣꯡꯅ ꯇꯥꯈꯤ ꯖꯦꯛ ꯂꯝꯄꯥꯛꯇ꯫ ꯄꯨꯟꯁꯤꯕꯅ, "ꯑꯗꯨꯛ ꯎꯁꯤꯠꯇꯕ ꯅꯥꯄꯜ ꯀꯥꯕ, ꯄꯩꯁꯥ ꯄꯥꯏꯔꯝꯕ ꯌꯥꯏ ꯅꯍꯥꯛ, ꯑꯗꯨꯕꯨ ꯃꯤꯕꯨ ꯂꯩꯔꯒ ꯁꯤꯖꯤꯟꯅꯒꯦ ꯈꯜꯂꯝꯕꯁꯨ ꯌꯥꯏ꯫ ꯑꯌꯥꯕꯗ ꯌꯥꯔꯝꯕ ꯌꯥꯏ, ꯌꯥꯗꯕ ꯊꯦꯡꯅꯔꯕꯗꯤ ꯄꯩꯁꯥꯅ ꯅꯄꯨꯟꯁꯤꯗꯣ ꯀꯟꯕ ꯉꯝꯂꯣꯏ ꯈꯪꯕ꯭ꯔꯥ? ꯑꯩꯒꯤ ꯏꯆꯜ ꯅꯪꯒꯤ ꯑꯣꯏꯕꯀꯗꯤ ꯇꯥꯏꯕꯪꯁꯤꯗꯗꯤ ꯂꯥꯏꯔꯗꯅ ꯇꯨꯝꯗꯨꯅ ꯃꯪꯂꯤꯕ ꯃꯪꯗꯨꯐꯥꯎ ꯈꯜꯂꯨꯅꯣ꯫" ꯊꯥꯖꯅ, "ꯗꯥ, ꯃꯥꯟꯅꯔꯨꯔꯅꯣꯕ, ꯁꯦ, ꯀꯥꯔꯗ ꯆꯠꯂꯁꯤ ꯂꯥꯛꯑꯣ, ꯑꯩ ꯌꯥꯝ ꯏꯀꯥꯏꯖꯩꯌꯦꯕ꯫" ꯊꯥꯖ ꯄꯦꯔꯤ ꯄꯦꯔꯤ ꯇꯧꯔꯛꯏ꯫ ꯄꯨꯟꯁꯤꯕ ꯃꯆꯟꯕꯨ ꯄꯝꯈꯠꯂꯤ, ꯅꯨꯡꯁꯤꯅ ꯌꯦꯡꯖꯗꯨꯅ ꯀ꯭ꯂꯥꯁ ꯇꯝꯅ ꯄꯨꯁꯤꯟꯈꯤ꯫